ꯑꯝꯇ ꯆꯥꯈꯤꯒꯦ, ꯅꯪꯒꯤ ꯃꯨꯛꯕꯥꯡ ꯇꯧꯈꯤꯒꯦꯁꯦ꯫ क्या होता है, स्मेल मिक्स होता है। मान लीजिए केक। ꯏꯁꯩ ꯇꯥꯕꯗ ꯂꯩ ꯉꯝꯗ꯭ꯔꯤꯁꯦ ꯌꯦꯡꯉꯨ꯫ ꯉꯥꯔꯤꯒꯤ ꯕꯖꯥꯔ꯫ ꯑꯄꯥꯝ ꯑꯄꯥꯝꯕ ꯉꯥꯔꯤ ꯂꯧꯕꯤꯕ ꯌꯥꯒꯅꯤ꯫ ꯂꯥꯛꯀꯅꯤ 29ꯗ꯫ ꯃꯌꯥꯝ ꯉꯁꯤ ꯑꯃꯨꯛ ꯆꯠꯂꯤ ꯁꯤꯜꯆꯔ ꯇꯥꯎꯟꯗ꯫ ꯑꯗꯣ ꯉꯁꯤꯗꯤ ꯀꯩ ꯂꯩꯗꯣꯏꯕ ꯈꯪꯗꯦ꯫ ꯑꯗꯣ ꯃꯌꯥꯝꯗ ꯌꯦꯡꯍꯜꯂꯒꯦ ꯀꯩ ꯀꯩ ꯂꯩꯕ ꯍꯥꯏꯗꯣ꯫ ꯑꯗꯨꯝ ꯑꯩꯈꯣꯏꯒꯤ ꯅꯍꯥꯟꯒꯤ ꯍꯥꯟꯅ ꯏꯪꯕꯗ ꯁꯦꯀꯦꯟ ꯃꯌꯥꯝꯗꯨꯅꯤ꯫ ꯏꯪꯉꯦ, ꯍꯧꯖꯤꯛ ꯄꯨꯡ 8 ꯇꯥꯔꯦ꯫ ꯂꯩꯕ ꯍꯥꯏꯗꯣ ꯃꯌꯥꯝꯗ ꯌꯦꯡꯍꯜꯂꯛꯀꯦ, ꯌꯦꯡꯃꯤꯟꯅꯁꯤ꯫ ꯑꯩꯈꯣꯏ ꯍꯧꯖꯤꯛ ꯃꯥꯁꯤꯝꯄꯨꯔꯗ ꯂꯩ꯫ ꯋꯥꯕꯅ ꯂꯣꯏꯔꯦ, ꯑꯩ ꯅꯍꯥꯟ ꯍꯥꯏꯕꯗꯣ꯫ ꯑꯃꯨꯛ ꯀꯣꯏꯆꯠ ꯇꯧꯗꯅ ꯂꯩꯕ꯫ ꯇꯧꯏ ꯌꯦꯡꯉꯨ ꯐꯤꯕꯝ꯫ ꯀꯃꯥꯏꯅ ꯇꯧꯗꯣꯏꯅꯣ? ꯀꯃꯥꯏꯅ ꯇꯧꯕꯗ ꯄꯨꯔ ꯆꯠꯂꯦ? ꯍꯧꯖꯤꯛ ꯇꯤꯚꯤ ꯌꯦꯡꯕ ꯆꯪꯉꯤ꯫ ꯌꯦꯡꯉꯨꯅꯦ꯫ ꯁꯤ ꯐ꯭ꯔꯤꯖꯀꯁꯦ ꯐꯪꯉꯗꯤ ꯀꯩꯅꯣꯅꯦ꯫ ꯃꯥ꯫ ꯄ꯭ꯔꯥꯏꯁ ꯀꯌꯥ ꯍꯥꯏꯕ ꯁꯤ? ये 1 लाख के ऊपर है, सैमसंग कार्ड में नहीं मिलेगा। ꯃꯥꯏ ꯄꯦꯝꯃ꯫ ꯀꯥꯔꯠꯇ ꯐꯪꯗꯦ꯫ ꯁꯤ ꯀꯃꯥꯏꯅ 1 ꯂꯥꯈ ꯍꯥꯏꯁꯤꯅꯤ꯫ वोल्टास, पैनासोनिक, वर्लपूल मिल जाएगा। ꯑꯣ, ꯌꯥꯔꯦ, ꯌꯥꯔꯦ, ꯁꯅꯥ꯫ ꯀꯔꯝꯕꯅꯣ? ꯁꯤ ꯐꯖꯩ ꯀꯂꯔꯗꯤ꯫ ꯇꯤꯚꯤꯒ ꯐ꯭ꯔꯤꯖꯀ ꯋꯥꯁꯤꯡ ꯃꯦꯁꯤꯟ ꯌꯦꯡꯉꯣ꯫ ꯁꯤꯁꯨ ꯌꯥꯏ꯫ स्मेल मिक्स नहीं होता है। बाकी फ्रिज में क्या होता है, स्मेल मिक्स होता है। मान लीजिए केक रखे आपने, यहाँ पे मछली है, तो उसमें केक में आपका मछली का स्मेल आ जाता है। अच्छा, एक दूसरे को मतलब हाँ, अलग रखेगा। इसमें ह्यूमिडिटी कंट्रोल होता है, सब्जी सूखता नहीं है, फ्रिज में सब्जी सूख जाता है। मान लीजिए आप कहीं पे घूमने गए 5 दिन, 7 दिन, 8 दिन, 10 दिन के लिए, फ्रिज ऑन है, करंट कंजम्पशन नहीं होगा। ये करंट क्या होता है, वेकेशन मोड में फ्रिज चला जाता है, घर में कोई नहीं है, एक्टिविटी नहीं है रूम में, तो ये कंजम्पशन भी नहीं होगा। ये स्टार्ट होता है आपका 100 से, बाकी फ्रिज होता है 140 या 160 से। तब क्या होता है, आपका ज़्यादा वोल्टेज चाहिए होता है। ये 100 से स्टार्ट होने से आप इन्वर्टर से चला सकते हैं, इन्वर्टर से चला सकते हैं। हाँ, मतलब ज़्यादा करंट नहीं, कम करंट से भी चल जाएगा। हाँ, वही है। और इसमें बहुत सारा फीचर्स है आपका। ऐप वगैरह डाउनलोड कर सकते हैं। Third party app. Blue ꯋꯥꯂꯥ ꯀꯣꯟ ꯁꯥ ꯍꯦ? ꯁꯚꯦꯟ ꯑꯃꯇꯅꯤ꯫ ꯐꯤ ꯁꯨꯕꯩꯕꯨ꯫ ꯑꯗꯨꯅꯦ ꯍꯥꯏꯁꯦ꯫ ꯁꯤꯅ ꯍꯤꯇꯔꯒꯤ ꯌꯥꯎꯗꯦ꯫ ꯁꯤ ꯍꯤꯇꯔ ꯌꯥꯎꯋꯦꯕ, ꯑꯇꯩ ꯍꯤꯇꯔ ꯌꯥꯎꯗꯦ꯫ ꯈꯠꯅꯕꯗ ꯁꯤꯗꯣꯔꯦ꯫ ꯁꯤꯒ ꯃꯣꯏ ꯁꯤꯗꯅ ꯁꯨꯅꯕ, ꯁꯣꯝꯗꯅ ꯀꯪꯍꯟꯅꯕ꯫ ꯁꯤꯅ ꯄꯥꯛꯁꯨ ꯄꯥꯛꯏꯕ ꯌꯦꯡꯉꯨ ꯍꯥꯟꯅ꯫ ꯁꯤꯅ ꯃꯇꯧꯁꯨ ꯃꯥꯜꯂꯤ꯫ ꯑꯩꯈꯣꯏ ꯍꯜꯂꯛꯑꯦ ꯍꯧꯖꯤꯛ꯫ ꯁꯤꯗꯤ ꯌꯦꯡꯉꯨꯅ꯫ ꯃꯣꯏ ꯅꯪꯗꯔꯦ ꯂꯥꯝꯃꯟꯈꯤꯗꯅ꯫ ꯑꯩꯒꯤꯗꯤ ꯃꯦꯔꯥꯃꯦꯁ꯫ ꯉꯥꯁꯦ ꯌꯦꯡꯉꯨ꯫ ꯑꯝꯇ ꯆꯥꯁꯤꯔ ꯅꯪꯒꯤ ꯃꯨꯛꯕꯥꯡ ꯇꯧꯕꯤꯔꯁꯦ꯫ ꯀꯔꯤ? ꯀꯩꯅꯣ, ꯀꯩ ꯍꯥꯏꯕ? ꯑꯝꯇ ꯍꯥꯏꯔꯛꯑꯣꯅꯦ ꯑꯃꯨꯛ꯫ ꯀꯔꯤ? ꯅꯣꯏꯒꯤꯅ ꯀꯩ? ꯃꯣꯏꯒꯤꯅ ꯁꯤ ꯑꯄꯥꯏꯕꯤ꯫ ꯐꯖꯩ ꯕ꯭ꯂꯦꯛ꯫ ꯏꯁꯩ ꯇꯥꯕꯗ ꯂꯩ ꯉꯝꯗ꯭ꯔꯤꯁꯦ ꯌꯦꯡꯉꯨ꯫ ꯏꯕꯥꯅꯤ ꯂꯧꯔꯤ꯫ ꯁꯤꯅ ꯐꯖꯩꯅꯦ꯫ ꯏꯇꯥ꯫ ꯈꯔ ꯄꯣꯠ ꯌꯥꯝꯕꯗꯣ꯫ ꯁꯤꯗ꯭ꯔꯕ ꯈꯪꯗꯦꯀꯣ ꯁꯦ꯫ ꯋꯥꯎ꯫ ꯁꯤ ꯑꯅꯤꯁꯤꯒ꯫ আমি 50 টাকা করে কমাইবো, 300 করে রাখবো। ꯀꯩꯁꯤꯒ 1000 ꯂꯩ꯫ ꯃꯃꯜ ꯇꯥꯍꯜꯂꯨ ꯍꯥꯏꯌꯨ꯫ আগে শেষ করো। এখানে 1400। 1400, 1100 দিব। ꯉꯥꯔꯤ, ꯉꯥꯔꯤ ꯄꯔꯦꯡ, ꯉꯥꯔꯤ ꯄꯔꯦꯡ꯫ ꯐꯪꯗꯕ ꯉꯥꯔꯤ ꯂꯩꯔꯔꯣꯏ꯫ ꯉꯥꯔꯤꯒꯤ ꯕꯖꯥꯔ, ꯉꯥꯔꯤꯒꯤ ꯕꯖꯥꯔ, ꯉꯥꯔꯤꯒꯤ ꯕꯖꯥꯔ꯫ ꯑꯄꯥꯝ ꯑꯄꯥꯝꯕ ꯉꯥꯔꯤ ꯂꯧꯕꯤꯕ ꯌꯥꯒꯅꯤ꯫ ꯉꯥꯁꯦꯞ ꯉꯥꯔꯤ꯫ ꯍꯌꯤꯡꯁꯤꯡꯁꯤꯅ ꯇꯣꯡꯉꯤꯁꯦ ꯎꯕꯗ ꯇꯜꯂꯦ, ꯗꯥꯏꯒ ꯅꯥꯏ ꯍꯥꯏꯁꯤꯅꯤ꯫ 200 টাকা হইতো না? 200 টাকা? ꯐꯦꯇꯤꯁꯦ ꯀꯩꯗ ꯍꯥꯎꯖꯥꯏꯅꯣ? ꯍꯥ? ꯑꯁꯤ ꯑꯩꯈꯣꯏ ꯃꯄꯥ ꯌꯥꯝ ꯁꯥꯊꯤꯅ ꯄꯥꯝꯃꯦꯕ꯫ ꯏꯃꯥꯏ ꯄꯦꯝꯃ꯫ ꯕ꯭ꯔꯥꯏꯠꯁꯦ ꯌꯦꯡꯉꯨ, ꯅ꯭ꯌꯨ ꯗꯤꯖꯥꯏꯟꯅꯤ, ꯌꯥꯝ ꯐꯖꯩ꯫ ꯕ꯭ꯔꯥꯏꯠ ꯑꯅꯤ ꯂꯧꯔꯦ꯫ ꯍꯧꯖꯤꯛ ꯍꯜꯂꯅꯤ꯫ ꯑꯩꯈꯣꯏꯁꯦ ꯑꯃꯨꯛ ꯇꯧꯔꯤꯁꯦ, ꯒꯥꯔꯤ ꯉꯥꯏꯔꯤꯅꯤ ꯐꯝꯗꯅ꯫ ꯑꯩꯈꯣꯏꯒꯤ ꯒꯥꯔꯤ ꯂꯥꯛꯑꯦ, ꯌꯨꯝ ꯃꯥꯏꯀꯩ ꯄꯥꯡꯅꯕ꯫ ꯍꯧꯖꯤꯛ ꯆꯠꯆꯔꯒꯦ ꯃꯌꯥꯝ꯫ ꯑꯃꯨꯛꯀꯁꯨ ꯌꯦꯡꯉꯨ ꯀꯔꯤ ꯐꯤꯕꯝꯅꯣ꯫ ꯃꯌꯥꯝ ꯁꯛꯀ ꯁꯛꯀ ꯑꯝꯇ ꯎꯅꯗ꯭ꯔꯦ꯫ ꯑꯩ ꯈꯣꯡꯁꯦ ꯆꯟꯗ꯭ꯔꯤꯁꯦ ꯀꯔꯤꯒꯤꯅꯣ? ꯃꯌꯥꯝ ꯀꯥꯁꯤꯄꯨꯔ ꯌꯧꯔꯦ, ꯑꯩꯈꯣꯏ ꯌꯧꯗꯣꯔꯦ꯫ ꯑꯗꯣ ꯉꯁꯤꯒꯤ ꯁꯣꯄꯤꯡꯗꯤ ꯁꯤ ꯈꯛꯇꯅꯤ꯫ ꯏꯪꯃꯟꯈꯤꯗꯅ꯫ ꯏꯪꯈꯤꯗꯅ ꯁ꯭ꯋꯦꯇꯔꯒꯁꯦ ꯂꯤꯠꯇꯉꯥꯏꯒꯤ ꯌꯦꯡꯉꯨ꯫ ꯀꯝꯕꯣꯜ ꯑꯣꯜꯂꯦ ꯁ꯭ꯋꯦꯇꯔ꯫ ꯀꯝꯕꯣꯜ ꯑꯣꯜꯂꯒ ꯆꯠꯂꯤ꯫ ꯀꯝꯕꯣꯜ ꯑꯣꯜꯂꯒ꯫ ꯑꯗꯨ ꯌꯦꯡꯉꯨ, ꯑꯗꯨ ꯃꯄꯥꯅ ꯙꯨꯞ ꯊꯥꯕꯗꯣ꯫ ꯙꯨꯞ ꯊꯥꯔꯤ ꯑꯗꯨꯝ꯫ ꯙꯨꯞ ꯊꯥꯔꯤ꯫ ꯏꯃꯥ꯫ ꯃꯌꯨꯝꯗ ꯀꯅꯥꯝ ꯂꯩꯇꯦ ꯍꯥꯏꯅ ꯆꯥꯛꯀ ꯊꯣꯡꯗꯅ, ꯆꯥꯗꯅ, ꯙꯨꯞ ꯊꯥꯕꯩꯒ ꯊꯥꯗꯣꯛꯄꯤꯔꯝꯃꯤꯅꯤ꯫ ꯃꯆꯥ ꯃꯇꯨꯁꯤꯡꯁꯦ ꯂꯥꯛꯄꯗ ꯋꯥꯔꯝꯃꯅꯤ ꯍꯥꯏꯅꯁꯦ꯫ ꯃꯇꯨ ꯃꯆꯥ ꯍꯥꯏꯌꯨ, ꯃꯆꯥ ꯃꯇꯨ ꯍꯥꯏꯌꯨ꯫ ꯒꯨꯂꯨ ꯒꯨꯂꯨ꯫ ꯅꯠꯇꯦ, ꯒꯨꯂꯨ ꯒꯨꯂꯨ ꯅꯠꯇꯦ꯫ ꯁꯣꯝꯗꯩꯁꯦ ꯅꯝꯃꯨꯅ꯫ ꯀꯨꯂꯨ ꯄꯨꯂꯨ꯫ ꯂꯨꯍꯣꯡꯕ ꯏꯃꯨꯡ ꯍꯥꯏꯗꯣ ꯁꯤꯅꯤꯁꯦ꯫ ꯂꯨꯍꯣꯡꯕ ꯏꯃꯨꯡ ꯍꯥꯏꯗꯣ꯫ ꯑꯣ, ꯂꯩꯁꯤ ꯂꯧꯊꯣꯛ ꯂꯥꯎꯅꯦ, ꯕꯤꯅꯤꯇꯥ꯫ ꯍꯥ? ꯌꯦꯡꯒꯦ ꯍꯥꯏꯔꯣ? ꯀꯥꯏꯅ ꯌꯦꯡꯉꯤꯅꯦ? ꯁꯤꯕꯨ ꯍꯟꯗꯣꯔꯛꯄ꯭ꯔꯅꯦ? ꯑꯩꯒꯤ ꯚꯤꯗꯤꯑꯣꯁꯦ ꯁ꯭ꯋꯥꯏꯗ꯫